ꯄꯨꯔꯅꯅ ꯑꯆꯥꯄꯣꯠ ꯂꯩꯔꯝꯕꯗꯨꯗ ꯅꯦꯟꯁꯤ ꯋꯥꯈꯜ ꯁꯥꯒꯠꯂꯗꯨꯅ ꯅꯣꯛꯂꯤ꯫ "ꯑꯣꯖꯥꯁꯦ ꯋꯥꯈꯜ ꯑꯃ ꯇꯧꯕ ꯃꯥꯜꯂꯦꯗ ꯊꯣꯏꯕꯤ꯫" "ꯀꯩꯅꯣ ꯏꯕꯦꯝꯃ?" "ꯑꯩꯁꯦ ꯑꯩꯒꯤ ꯐꯤꯌꯥꯟꯁꯤꯗꯒꯤ ꯃꯨꯟꯕꯤꯔꯣ ꯃꯨꯟꯕꯤꯔꯣ ꯍꯥꯏꯕ ꯃꯥꯟꯕ ꯑꯃ꯫ ꯅꯪ ꯍꯦꯛ ꯆꯠꯂ ꯃꯨꯜꯂꯨꯔꯣ꯫ ꯑꯩꯅ ꯃꯨꯟꯕꯗꯤ ꯀꯩꯁꯨ ꯍꯔꯥꯎꯔꯛꯑꯣꯏꯌꯦ꯫" ꯑꯅꯤꯗꯨ ꯑꯣꯟꯁꯤꯟꯅꯗꯨꯅ ꯍꯤꯒꯠꯂꯤ꯫ ꯐꯥꯒꯤ ꯑꯣꯏꯔꯕꯁꯨ ꯇꯧꯔꯤꯕ ꯃꯑꯣꯡ ꯃꯇꯧꯗꯨ ꯅꯦꯟꯁꯤꯅ ꯈꯔ ꯎꯕ ꯐꯪꯕꯒꯤ ꯍꯥꯏꯔꯛꯂꯤꯕꯅꯤ꯫ ꯃꯤꯒꯤꯗ ꯊꯣꯛꯄ ꯊꯧꯗꯣꯛꯇꯤ ꯎꯒꯜꯂꯤ, ꯏꯁꯥꯗ ꯊꯣꯛꯂꯒꯅ ꯚꯥꯞ ꯑꯣꯏꯒꯟꯗꯦ꯫ ꯃꯁꯤꯅꯤ ꯄꯨꯔꯅꯒ ꯊꯣꯏꯕꯤꯒꯗ ꯇꯧꯔꯤꯕꯁꯤꯁꯨ꯫ ꯇꯦꯔꯦꯁ ꯑꯗꯨꯗ ꯐꯤ ꯂꯧꯁꯤꯟꯕ ꯑꯣꯏꯅ ꯀꯥꯔꯛꯄꯅꯤ꯫ ꯅꯨꯡꯁꯥ ꯃꯔꯛꯇꯨꯗ ꯑꯅꯤꯗꯨ ꯉꯥꯏꯍꯥꯛ ꯂꯦꯞꯂꯝꯂꯒ ꯊꯨꯅ ꯀꯨꯝꯂꯛꯂꯦ꯫ ꯋꯤꯟꯇꯔ ꯂꯣꯏꯈꯤꯕꯒꯤ ꯕ꯭ꯂꯥꯡꯀꯦꯠ ꯑꯃꯗꯤ ꯐꯤꯔꯣꯜ ꯑꯊꯥꯕ ꯄꯨꯝꯕ ꯊꯝꯖꯤꯟꯕ ꯍꯧꯕꯅꯤ꯫ ꯁꯨꯇꯤ ꯂꯩꯔꯤꯉꯩ ꯇꯧꯍꯧꯗ꯭ꯔꯗꯤ ꯃꯁꯤꯒꯤꯁꯨ ꯃꯇꯝ ꯁꯪꯗꯦ꯫ ꯅꯍꯥꯟ ꯃꯈꯩ ꯁꯪꯗ꯭ꯔꯗꯨꯅ ꯀꯨꯏꯅ ꯊꯥꯗꯣꯛꯂꯒꯁꯨ ꯊꯝꯂꯨꯔꯦ꯫ ꯃꯊꯪ ꯃꯊꯪ ꯂꯣꯏꯁꯤꯜꯂꯤ꯫ ꯃꯌꯥꯝꯗꯨ ꯂꯣꯏꯕꯒ ꯑꯆꯥꯄꯣꯠ ꯆꯥꯁꯤ ꯍꯥꯏꯗꯨꯅ ꯈꯔ ꯁꯦꯝ ꯁꯥꯕ ꯍꯧꯏ꯫ ꯄꯨꯔꯅꯅ ꯄꯤꯔꯝꯕꯗꯨꯗ ꯌꯥꯎꯔꯛꯄ ꯐ꯭ꯔꯣꯖꯟ ꯃꯤꯠꯕꯣꯜꯁ ꯄꯦꯀꯦꯠꯇꯣ ꯍꯥꯡꯂꯒ ꯃꯥꯏꯀ꯭ꯔꯣꯋꯦꯞꯇ ꯍꯥꯞꯆꯤꯜꯂꯤ꯫ ꯄꯣꯇꯦꯇꯣ ꯆꯤꯁ ꯐ꯭ꯔꯥꯏꯁꯇꯨꯁꯨ ꯆꯞ ꯃꯥꯟꯅꯅ ꯁꯦꯝꯃꯤ꯫ ꯅꯦꯟꯁꯤꯅ ꯁꯤꯡꯖꯨ ꯃꯆꯜ ꯁꯦꯝꯕ ꯍꯧꯏ꯫ ꯑꯔꯩ ꯑꯔꯩꯕ ꯁꯣꯏꯖꯤꯟꯗꯨꯅ ꯍꯥꯞꯂꯤꯕꯅꯤ꯫ ꯃꯔꯣꯏ ꯃꯄꯥꯡꯗꯨꯒ ꯊꯣꯏꯗ꯭ꯔꯤꯡ ꯑꯁꯨꯕ ꯍꯥꯞꯂꯛꯄꯗ ꯃꯅꯝ ꯌꯥꯝꯅ ꯅꯨꯡꯁꯤꯕ ꯐꯥꯎꯔꯛꯂꯦ꯫ ꯆꯉꯥꯡ ꯒ꯭ꯂꯥꯁ ꯑꯆꯧꯕ ꯑꯃꯃꯝꯒ ꯐ꯭ꯂꯣꯔꯗꯨꯗ ꯄꯨꯂꯞ ꯊꯝꯂꯒ ꯆꯥꯕ ꯍꯧꯏ꯫ "ꯁꯤꯡꯖꯨ ꯃꯣꯔꯣꯛꯁꯤꯗꯤ, ꯋꯥ! ꯌꯥꯝ ꯁꯥꯕ꯭ꯔꯣ? ꯌꯦꯡꯉꯣ ꯑꯝꯇ꯫ ꯍꯥꯎꯁꯥꯅꯦ ꯁꯥꯔꯤꯁꯦ꯫ ꯁꯥꯔꯁꯨꯅꯦ, ꯍꯥꯎꯅ ꯁꯥꯕꯗꯣ꯫" ꯊꯣꯏꯕꯤ ꯅꯣꯛꯏ ꯅꯦꯟꯁꯤꯒꯤ ꯂꯣꯟꯗꯨꯗ꯫ ꯁꯤꯡꯖꯨ ꯃꯣꯔꯣꯛ ꯁꯥꯕꯒꯤ ꯃꯤꯠꯕꯣꯜꯁꯀ ꯆꯤꯁ ꯐ꯭ꯔꯥꯏꯁꯀꯗ ꯑꯣꯏꯅ ꯑꯣꯟꯁꯤꯜꯂꯛꯂꯦ꯫ ꯆꯥꯅ ꯆꯥꯅ ꯊꯣꯏꯕꯤꯅ ꯍꯥꯏ, "ꯖꯪ ꯐꯨꯗꯇꯤ ꯑꯔꯣꯏꯕꯤꯗ ꯆꯥꯔꯦ ꯏꯕꯥꯅꯤꯁꯦ ꯍꯟꯗꯛ꯫ ꯑꯗꯣ ꯏꯕꯥꯅꯤꯒꯤ ꯗꯤꯍꯦꯁꯦ ꯖꯪ ꯐꯨꯗꯅ ꯐꯥꯎꯕ ꯅꯣꯏꯍꯟꯕ ꯉꯝꯗ꯭ꯔꯦ꯫ ꯄꯤꯖꯤ ꯂꯥꯏꯐꯅ ꯑꯣꯠꯄꯁꯦ ꯑꯝꯇ ꯌꯦꯡꯉꯣꯕ꯫ ꯁꯤꯔꯦ, ꯅꯪꯅ ꯃꯔꯣꯜ ꯑꯃ꯫ ꯉꯥꯏꯈꯣ, ꯑꯩ ꯋꯥ ꯑꯃ ꯍꯪꯒꯦ꯫" "ꯀꯩ ꯋꯥꯅꯣ?" "ꯄꯨꯔꯅꯁꯦ ꯆꯍꯤ ꯀꯌꯥ ꯁꯨꯔꯒꯦ?" "ꯑꯁ, ꯈꯪꯗꯦ꯫" "ꯍꯩꯃꯥ, ꯀꯩꯅꯣ ꯈꯪꯗꯦꯕꯣ?" "ꯑꯁꯦꯡꯀꯤ ꯈꯪꯗꯦꯕ꯫" "ꯊꯣꯏꯕꯤ, ꯅꯪꯗꯤ ꯉꯥꯎꯔꯦꯅ꯫ ꯑꯗꯨꯛ ꯌꯥꯝ ꯑꯦꯇꯦꯆꯃꯦꯟ ꯂꯩꯅꯔꯒ, ꯍꯤꯁꯇ꯭ꯔꯤ ꯑꯅꯩ ꯑꯅꯩꯕ ꯂꯩꯅꯔꯒ ꯆꯍꯤ ꯈꯪꯗꯦꯕꯨ ꯇꯥꯕ ꯌꯥꯔꯤꯕ ꯋꯥꯔꯣ? ꯇꯧꯁꯤꯟꯅꯔꯛꯀꯅꯨꯀꯣ꯫" "ꯑꯁꯦꯡꯕ ꯑꯩ ꯈꯪꯗꯦ ꯍꯥꯏꯕ꯫ ꯀꯩꯅꯣꯅꯦ? ꯆꯍꯤꯒꯤ ꯃꯇꯥꯡꯗ ꯋꯥꯔꯤ ꯑꯝꯇ ꯁꯥꯟꯅꯗꯦ ꯏꯕꯥꯅꯤ꯫ ꯍꯦꯛ ꯊꯦꯡꯅꯕ ꯅꯨꯃꯤꯠꯇꯒꯤ ꯃꯥꯅꯁꯨ ꯍꯥꯏꯔꯛꯇꯦ, ꯑꯩꯅꯁꯨ ꯍꯪꯗꯦ꯫" "ꯚꯥꯞ ꯁꯨꯡꯑꯣꯏ ꯍꯦꯛ ꯑꯣꯏꯗꯕ?" "ꯍꯣꯏ꯫" "ꯑꯩ ꯌꯥꯕꯤꯅꯤꯍꯦ꯫" "ꯀꯩꯒꯤꯅꯣ ꯅꯪꯅ ꯆꯍꯤ ꯑꯃꯨꯛ ꯍꯪꯉꯛꯏꯗꯨꯕꯣ?" "To know more about him. ꯀꯩꯒꯤ ꯑꯣꯏꯅꯤ?" "ꯊꯣꯏꯕꯤ, ꯃꯤ ꯑꯃ ꯏꯟꯇ꯭ꯔꯣ ꯇꯧꯕꯁꯦ ꯃꯤꯡ, ꯂꯩꯐꯝ, ꯆꯍꯤ ꯁꯤꯗꯒꯤ ꯍꯧꯅꯕꯅꯤ꯫ ꯅꯣꯏꯗꯤ ꯏꯟꯇ꯭ꯔꯣ ꯐꯦꯁꯁꯦ ꯀꯥꯟꯊꯣꯛꯂꯒ ꯗꯥꯏꯔꯦꯛ ꯋꯥꯔꯤ ꯃꯌꯥꯏꯗ ꯖꯝꯞ ꯇꯧꯔ ꯃꯥꯜꯂꯦ꯫" "ꯅꯪꯅ ꯍꯥꯏꯔꯛꯑꯀꯥꯟꯗ ꯑꯩ ꯍꯧꯖꯤꯛꯇ ꯁꯨꯝ ꯈꯜꯂꯤ꯫ ꯌꯥꯝ ꯋꯤꯌꯔꯗ ꯑꯣꯏꯕ꯭ꯔꯥ ꯑꯩꯁꯦ?" "ꯅꯪ ꯈꯛꯇ ꯅꯠꯇꯦ, ꯑꯃꯗꯨꯁꯨ ꯌꯥꯎꯅꯅꯦ ꯑꯣꯏꯔꯤꯁꯦ꯫" ꯍꯟꯗꯛꯇꯤ ꯅꯦꯟꯁꯤ ꯄꯨꯔꯅꯒꯤ ꯃꯔꯝꯗ ꯌꯥꯝ ꯍꯪꯉꯤ꯫ ꯀꯃꯥꯏꯅ ꯇꯧꯕ ꯃꯤꯅꯣ, ꯐꯦꯃꯤꯂꯤꯅ ꯀꯝꯗꯧꯏ, ꯁ꯭ꯇꯨꯗꯦꯟꯠ ꯂꯥꯏꯐꯅ ꯀꯃꯥꯏꯅ ꯇꯧꯔꯛꯏ, ꯂꯣꯏꯅ ꯁꯨꯅ꯫ ꯊꯣꯏꯕꯤꯒ ꯂꯣꯏꯅꯕ ꯃꯑꯣꯡꯗꯣ ꯈꯔ ꯇꯣꯏꯅ ꯎꯈꯠꯂꯛꯄꯒꯤ ꯈꯪꯅꯤꯡꯕ ꯍꯦꯟꯖꯤꯜꯂꯛꯂꯤꯕꯅꯤ꯫ ꯊꯣꯏꯕꯤꯁꯨ ꯑꯗꯨꯝꯅ ꯅꯣꯡꯃꯒꯤ ꯂꯩꯃꯤꯟꯅꯔꯤꯕ ꯃꯃꯥꯟꯅꯕꯤ ꯑꯗꯨꯅ ꯄꯨꯔꯅꯒꯤ ꯋꯥꯔꯤ ꯇꯣꯏꯅ ꯇꯧꯕꯗꯨꯗ ꯋꯥꯈꯜꯁꯦ ꯄꯥꯛꯅ ꯂꯥꯞꯊꯣꯛꯄ ꯉꯝꯍꯟꯗ꯭ꯔꯦ꯫ ꯉꯥꯏꯍꯥꯛ ꯂꯩꯇ ꯈꯟꯅꯕꯒꯤ ꯃꯆꯥꯛ ꯑꯃ ꯑꯣꯏꯍꯜꯂꯛꯏ꯫ ꯋꯥꯔꯤ ꯁꯥꯟꯅ ꯁꯥꯟꯅ ꯅꯤꯡꯁꯤꯡꯂꯛꯏ ꯃꯃꯥꯡꯗ ꯆꯠꯃꯤꯟꯅꯗꯨꯅ ꯂꯩꯔꯛꯈꯤꯕ ꯂꯥꯏꯔꯤꯛꯇꯣ꯫ ꯃꯥꯒꯤ ꯊꯕꯛ ꯃꯌꯥꯝꯗꯨꯅ ꯄꯥꯕ ꯍꯧꯗ꯭ꯔꯤꯕꯅꯤ꯫ ꯉꯥꯏꯍꯥꯛ ꯐꯝꯃꯤꯟꯅꯗꯨꯅ ꯑꯗꯨꯝꯅ ꯏꯚꯤꯅꯤꯡ ꯁ꯭ꯅꯦꯛꯁ ꯈꯔ ꯁꯤꯌꯔ ꯇꯧꯃꯤꯟꯅꯔꯕ ꯃꯇꯨꯡ ꯊꯣꯏꯕꯤ ꯄ꯭ꯔꯞ ꯄ꯭ꯔꯞ ꯂꯥꯏꯔꯤꯛ ꯑꯗꯨꯗ ꯑꯣꯟꯁꯤꯜꯂꯛꯏ꯫ ꯃꯈꯨꯠ ꯅꯥꯝꯃꯅ ꯂꯥꯏꯔꯤꯛ ꯑꯗꯨ ꯄꯥꯏꯔꯒ ꯃꯈꯨꯠ ꯅꯥꯝꯃꯅ ꯀꯦꯂꯦꯟꯗꯔ ꯌꯦꯡꯉꯤ ꯐꯣꯟꯗ꯫ ꯕꯨꯙ ꯄꯨꯔꯅꯤꯃꯥ ꯌꯧꯒꯗꯕ ꯋꯤꯛ ꯑꯃꯃꯨꯛꯇꯪ ꯉꯥꯏꯔꯝꯂꯦ꯫ ꯃꯥꯕꯨ ꯋꯤꯛ ꯑꯃꯁꯤꯗ ꯂꯥꯏꯔꯤꯛꯁꯤ ꯂꯣꯏꯁꯤꯟꯕ ꯉꯝꯒꯗꯧꯔꯤꯕ꯭ꯔꯥ? ꯄꯦꯖꯦꯁ ꯃꯁꯤꯡ ꯌꯦꯡꯉꯤ, ꯋꯥꯈꯜ ꯑꯗꯨ ꯈꯟꯅ ꯈꯟꯅ꯫ ꯌꯥꯝꯕꯗꯤ ꯅꯠꯇꯦ, 200 ꯌꯧꯗꯦ꯫ ꯑꯍꯥꯟꯕꯒꯤ ꯂꯃꯥꯏ ꯍꯥꯡꯒꯠꯂꯒ ꯄꯥꯕ ꯍꯧꯏ꯫ ꯇꯝꯄꯥꯛꯇ ꯂꯥꯏꯔꯤꯛ ꯑꯗꯨ ꯊꯝꯂꯒ ꯃꯈꯨꯠ ꯑꯗꯨꯁꯨ ꯍꯦꯟ ꯀ꯭ꯔꯤꯝ ꯇꯩ꯫ ꯍꯣꯕꯦ ꯍꯣꯕꯦ ꯇꯧꯕꯗ ꯀ꯭ꯔꯤꯝ ꯑꯗꯨ ꯃꯆꯤꯠ ꯑꯃ ꯂꯥꯏꯔꯤꯛꯇꯨꯗ ꯇꯥꯁꯤꯜꯂꯤ꯫ ꯊꯣꯏꯕꯤ ꯄꯥꯈꯠꯅ ꯍꯣꯕꯦ ꯍꯣꯕꯦ ꯇꯩꯊꯣꯛꯅꯕ ꯍꯣꯠꯅꯩ, ꯑꯗꯨꯕꯨ ꯇꯥꯁꯤꯟꯈ꯭ꯔꯤꯕ ꯃꯐꯝ ꯑꯗꯨꯗ ꯃꯆꯨ ꯑꯃ ꯑꯣꯟꯗꯨꯅ ꯂꯩꯔꯦ꯫ ꯃꯆꯤꯟꯗ ꯁꯣꯜꯂꯤ, "ꯆꯨꯔꯦꯅꯦ, ꯑꯁ!" ꯃꯇꯥꯡꯗꯨꯗ ꯇꯦꯛꯁ ꯑꯃ ꯂꯥꯛꯏ꯫ ꯊꯣꯏꯕꯤ ꯂꯥꯏꯔꯤꯛ ꯑꯗꯨꯒꯤ ꯃꯊꯛꯇ ꯐꯣꯟ ꯑꯗꯨ ꯄꯨꯊꯣꯛꯂꯒ ꯌꯦꯡꯉꯤ꯫ ꯆꯤꯡꯂꯦꯝꯕꯒꯤꯅꯤ꯫ "ꯍꯥꯏ, ꯕꯤꯖꯤ?" ꯔꯤꯄ꯭ꯂꯥꯏ ꯍꯟꯁꯤꯔꯥ ꯍꯟꯒꯨꯝꯁꯤꯔꯥ ꯈꯜꯂꯤꯀꯥꯟꯗ ꯇꯦꯛꯁ ꯑꯃꯒ ꯑꯃꯨꯛ ꯂꯥꯛꯏ꯫ ꯅꯦꯟꯁꯤꯒꯤ ꯒꯤꯐ ꯑꯃ ꯂꯩꯒꯦ ꯇꯧꯕꯅꯦ꯫ ꯑꯩ ꯈꯟꯐꯝ ꯈꯪꯗ꯭ꯔꯦ꯫ ꯅꯪ ꯍꯦꯜꯞ ꯑꯝꯇ ꯇꯧꯕꯤꯒꯦꯔꯥ? ꯅꯨꯡꯉꯥꯏꯇꯕ꯭ꯔꯥ?" ꯊꯣꯏꯕꯤ ꯈꯪꯅꯤꯡ ꯅꯤꯡꯁꯤꯡꯂꯛꯂꯦ, ꯅꯦꯟꯁꯤꯒꯤ ꯕꯔꯊꯗꯦ ꯅꯨꯃꯤꯠ 2 ꯈꯛꯇꯪ ꯉꯥꯏꯔꯕꯅꯤ꯫ ꯆꯤꯡꯂꯦꯝꯕꯅ ꯍꯥꯏꯔꯝꯗ꯭ꯔꯕꯗꯤ ꯃꯥ ꯀꯥꯎꯕꯒꯤ ꯐꯤꯕꯝꯅꯤ꯫ ꯑꯗꯨꯝꯅ ꯀꯥꯎꯔꯕꯗꯤ ꯁꯣꯏꯗꯅ ꯅꯦꯟꯁꯤꯅ ꯃꯉꯣꯟꯗ ꯁꯥꯎꯒꯗꯕꯗꯣ ꯃꯤꯠꯇ ꯎꯔꯛꯏ꯫ ꯔꯤꯄ꯭ꯂꯥꯏ ꯍꯜꯂꯤ, "ꯀꯩ ꯂꯩꯗꯣꯏꯅꯣ?" "ꯈꯪꯗ꯭ꯔꯤ꯫ ꯅꯪꯒꯤꯗꯤ?" "ꯑꯩꯗꯤ ꯀꯥꯎꯊꯣꯛꯎꯔꯦ꯫ ꯑꯩꯁꯨ ꯈꯪꯗ꯭ꯔꯤ꯫ ꯂꯣꯜ꯫" ꯇꯦꯛꯁ ꯑꯗꯨꯒꯤ ꯃꯇꯨꯡ ꯑꯃꯒ ꯑꯃꯨꯛ ꯊꯥꯔꯛꯏ, "ꯄꯔꯐ꯭ꯌꯨꯝꯒꯨꯝꯕ ꯌꯥꯕ꯭ꯔꯥ?" "ꯃꯥꯒꯤ ꯍꯟꯗꯛ ꯁꯦꯠ ꯑꯃ ꯂꯩꯈꯤꯕꯇ ꯉꯥꯏꯔꯤꯕꯅꯤ꯫ ꯑꯗꯣ ꯅꯪꯅ ꯄꯤꯅꯤꯡꯉꯗꯤ ꯀꯩꯁꯨ ꯀꯥꯏꯗꯦꯅ꯫" "I was thinking of buying her a dress. ꯑꯗꯨꯗ ꯑꯩ ꯈꯟꯕ ꯍꯩꯇꯦ꯫ ꯃꯣꯔꯑꯣꯚꯔ, ꯃꯥꯒꯤ ꯆꯥꯟꯅꯗꯧꯕꯁꯨ ꯈꯪꯗꯦ꯫" "ꯄꯔꯐ꯭ꯌꯨꯝ ꯑꯣꯏꯅ ꯂꯩꯔꯣꯅ ꯑꯗꯨ ꯑꯣꯏꯔꯒꯅ꯫" "ꯄꯔꯐ꯭ꯌꯨꯝ ꯑꯣꯏꯔꯁꯨ ꯑꯃꯕꯨ ꯑꯣꯏꯔꯁꯨ, ꯄ꯭ꯂꯤꯖ ꯍꯦꯜꯞ ꯃꯤ꯫" ꯊꯣꯏꯕꯤ ꯋꯥꯈꯜ ꯉꯥꯏꯍꯥꯛ ꯈꯜꯂꯒ ꯔꯤꯄ꯭ꯂꯥꯏ ꯍꯜꯂꯤ, "ꯀꯥꯏꯗꯩ ꯂꯩꯗꯣꯏꯅꯣ?" "ꯁꯥꯀꯦꯠ ꯆꯠꯂꯁꯨ ꯅꯠꯇ꯭ꯔꯒ ꯑꯦꯝꯕꯤꯌꯟꯁ ꯑꯣꯏꯁꯨ ꯑꯃ ꯍꯦꯛꯇ꯫ ꯅꯪ ꯍꯥꯏꯔꯛꯑꯣ, ꯃꯐꯝ ꯀꯔꯤꯅ ꯐꯩ?" "ꯃꯣꯜꯒꯤ ꯋꯥ ꯑꯣꯏꯔꯗꯤ ꯑꯅꯛꯄꯅ ꯐꯩ꯫" "ꯍꯣꯏ, ꯑꯗꯨꯗꯤ ꯑꯦꯝꯕꯤꯌꯟꯁ꯫ ꯍꯌꯦꯡ ꯌꯨꯅꯤꯚꯔꯁꯤꯇꯤ ꯍꯜꯂꯛꯄꯗ ꯆꯪꯕ ꯌꯥꯒꯗ꯭ꯔꯣ? ꯍꯌꯦꯡ ꯅꯠꯇ꯭ꯔꯗꯤ ꯃꯇꯝꯁꯨ ꯂꯩꯇ꯭ꯔꯦ꯫" "ꯍꯣꯏ, ꯑꯩ ꯍꯥꯏꯔꯛꯑꯒꯦ꯫" ꯇꯦꯛꯁ ꯑꯗꯨ ꯊꯥꯅꯕ ꯂꯣꯏꯁꯤꯟꯈ꯭ꯔꯕ ꯃꯇꯨꯡ ꯊꯣꯏꯕꯤ ꯐꯝꯗꯨꯅ ꯋꯥꯈꯜ ꯈꯜꯂꯤ꯫ ꯆꯤꯡꯂꯦꯝꯕꯒ ꯆꯠꯃꯤꯟꯅꯕꯗ ꯅꯨꯡꯉꯥꯏꯇꯕꯗꯤ ꯐꯥꯎꯗ꯭ꯔꯦ꯫ ꯃꯉꯣꯟꯗ ꯀꯩꯁꯨ ꯈꯟꯗꯕ, ꯏꯌꯥꯡ ꯌꯥꯡꯕ ꯐꯤꯜ ꯑꯗꯨꯈꯛ ꯂꯩꯍꯧꯔꯕꯅꯤ꯫ ꯇꯁꯦꯡꯅ ꯃꯥꯅ ꯁꯤꯔꯤꯌꯁ ꯑꯣꯏꯈꯤꯗꯕ ꯔꯤꯂꯦꯁꯟꯁꯤꯞ ꯑꯣꯏꯈꯤꯕꯒꯤꯔꯥ, ꯅꯠꯇ꯭ꯔꯒ ꯆꯤꯡꯂꯦꯝꯕꯒꯤꯗꯃꯛ ꯃꯥꯒꯤ ꯊꯃꯣꯏꯗ ꯃꯃꯤ ꯇꯥꯈꯤꯗꯕꯒꯤꯔꯥ? ꯍꯧꯖꯤꯛꯀꯤ ꯑꯣꯏꯅ ꯃꯥꯅ ꯈꯜꯂꯤꯕ ꯋꯥꯈꯜꯗꯤ ꯅꯦꯟꯁꯤꯒꯤꯗꯃꯛ ꯃꯥꯅ ꯀꯔꯤ ꯄꯤꯕ ꯌꯥꯏ ꯑꯁꯤꯈꯛꯅꯤ꯫ ꯀꯥꯂꯦꯟ ꯌꯧꯁꯤꯜꯂꯛꯄꯒꯤ ꯌꯥꯝꯅ ꯁꯥꯕ ꯑꯣꯏꯔꯦ꯫ ꯅꯨꯃꯤꯠ ꯆꯨꯞꯄ ꯌꯥꯛꯂꯕ ꯅꯨꯡꯁꯥꯅ ꯂꯩꯃꯥꯏꯗ ꯌꯩꯈꯤꯕꯗꯨꯅ ꯅꯨꯡꯗꯥꯡ ꯋꯥꯏꯔꯝ ꯊꯛꯀꯠꯂꯛꯄꯗ ꯂꯝꯕꯤ ꯆꯠꯐꯝ ꯈꯪꯕ ꯅꯠꯇꯦ꯫ ꯅꯨꯡꯁꯤꯠꯁꯨ ꯑꯁꯥꯕ ꯃꯅꯤꯜ ꯑꯗꯨꯅ ꯍꯨꯝꯕꯗꯧꯅ ꯏꯪꯕ ꯐꯥꯎꯗ꯭ꯔꯕꯅꯤ꯫ ꯆꯤꯡꯂꯦꯝꯕ ꯉꯥꯏꯔꯤꯉꯩꯗ ꯖꯤꯇꯦꯟꯒ ꯄꯨꯔꯅꯒꯁꯨ ꯍꯟꯒꯗꯕꯒꯤ ꯊꯣꯛꯂꯛꯄꯒ ꯊꯣꯏꯕꯤ ꯂꯩꯔꯝꯕꯒ ꯃꯄꯥ ꯆꯥꯅꯩ꯫ ꯖꯤꯇꯦꯟ ꯃꯆꯥꯅꯨꯄꯤ ꯎꯕꯗ ꯍꯥꯏꯔꯛꯏ, "ꯀ꯭ꯂꯥꯁ ꯂꯩꯔꯤꯕꯣ?" "ꯂꯩꯇ꯭ꯔꯦ꯫" ꯇꯥꯟ ꯆꯥꯟꯅꯔꯦ꯫ ꯆꯠꯁꯤꯜꯂꯛꯑꯣꯅꯦ ꯑꯗꯨꯗꯤ꯫ ꯑꯩ ꯃꯣꯜ ꯆꯠꯇꯧꯕ ꯂꯩꯔꯤꯌꯦ꯫ ꯑꯣ, ꯀꯅꯥꯒꯅꯣ? ꯑꯩ ꯊꯤꯜꯂꯝꯃꯨꯔꯣ? ꯊꯤꯟꯗ꯭ꯔꯁꯨ ꯌꯥꯔꯦ, ꯆꯤꯡꯂꯦꯝꯕꯒ ꯆꯠꯇꯣꯏꯅꯦ꯫ ꯃꯥꯗꯣ ꯑꯪꯀꯜꯅ ꯊꯤꯟꯅꯤ ꯍꯥꯏꯔꯗꯤ ꯆꯦꯟꯈꯤꯗꯧ ꯃꯥꯜꯂꯤ꯫ ꯖꯤꯇꯦꯟ ꯊꯣꯏꯕꯤꯒꯤ ꯋꯥꯗꯨꯗ ꯅꯣꯛꯊꯣꯔꯛꯏ꯫ ꯑꯗꯨꯒ "ꯐꯔꯦ ꯐꯔꯦ, ꯂꯩꯍꯧꯔꯣ" ꯍꯥꯏꯕꯒꯤ ꯃꯑꯣꯡꯗ ꯃꯈꯨꯠ ꯍꯥꯏꯔꯝꯂꯒ ꯒꯥꯔꯤ ꯄꯥꯔꯀꯤꯡ ꯂꯣꯝꯗ ꯆꯪꯈ꯭ꯔꯦ꯫ ꯄꯨꯔꯅꯁꯨ ꯊꯣꯏꯕꯤꯗ ꯌꯦꯡꯅ ꯌꯦꯡꯅ ꯑꯣꯐꯤꯁ ꯕꯦꯒ ꯑꯗꯨ ꯃꯈꯨꯠ ꯑꯅꯤꯅ ꯃꯥꯡꯗ ꯌꯥꯜꯂꯗꯨꯅ ꯂꯦꯞꯄꯤ꯫ ꯁꯛ ꯎꯅꯕꯒꯤ ꯒ꯭ꯔꯤꯇꯤꯡꯁ ꯑꯣꯏꯅ ꯍꯥꯏꯐꯦꯠꯇꯤ ꯅꯣꯛꯂꯛꯏ꯫ ꯃꯈꯥ ꯇꯥꯅꯗꯤ ꯀꯧꯅꯗ꯭ꯔꯦ꯫ ꯖꯤꯇꯦꯟꯅ ꯒꯥꯔꯤ ꯊꯧꯗꯣꯔꯛꯄꯒ ꯀꯥꯈꯠꯇꯨꯅ ꯆꯠꯈ꯭ꯔꯦ꯫ ꯄꯨꯔꯅ ꯒꯥꯔꯤ ꯇꯣꯡꯅ ꯇꯣꯡꯅ ꯋꯥꯈꯜꯗ ꯈꯜꯂꯤ, ꯆꯤꯡꯂꯦꯝꯕꯒ ꯁꯥꯎꯅꯕꯗꯨ ꯌꯥꯁꯤꯟꯅꯔ ꯃꯥꯜꯂꯦ꯫ ꯁꯣꯝꯗ ꯆꯤꯡꯂꯦꯝꯕꯁꯨ ꯍꯣꯕꯦ ꯍꯣꯕꯦ ꯆꯦꯜꯂꯛꯏ꯫ ꯊꯣꯏꯕꯤꯅ ꯍꯥꯟꯅ ꯉꯥꯏꯗꯨꯅ ꯂꯩꯔꯝꯕꯗꯨꯗ ꯈꯤꯇꯪ ꯄꯥꯈꯠꯂꯤ, ꯀꯌꯥꯝ ꯀꯨꯏꯅ ꯉꯥꯏꯍꯜꯂꯕꯅꯣ ꯈꯜꯂꯗꯨꯅ꯫ ꯑꯗꯨꯗꯒꯤ ꯑꯅꯤꯗꯨ ꯎꯕꯔ ꯕꯨꯛ ꯇꯧꯔꯒ ꯃꯣꯜ ꯂꯣꯝꯗ ꯂꯥꯛꯂꯦ꯫ ꯃꯣꯜ ꯃꯅꯨꯡ ꯌꯧꯕꯒ ꯀꯔꯤ ꯂꯩꯕ ꯌꯥꯏ ꯆꯪ ꯆꯪꯗꯨꯅ ꯌꯦꯡꯉꯤ꯫ ꯊꯣꯏꯕꯤ ꯅꯦꯟꯁꯤꯒꯤ ꯒꯤꯐ ꯈꯟꯕ ꯂꯥꯛꯄꯗꯨ ꯇꯣꯛꯂꯗꯨꯅ ꯃꯥꯒꯤ ꯑꯣꯏꯅ ꯈꯟꯕ ꯍꯧꯒꯠꯂꯛꯄꯗꯨꯗ ꯆꯤꯡꯂꯦꯝꯕ ꯃꯊꯟꯇ ꯇꯨꯃꯤꯟ ꯅꯣꯛꯏ꯫ ꯊꯣꯏꯕꯤ꯫ ꯍꯥꯎ꯫ ꯀꯩ ꯂꯩꯗꯣꯔꯒꯦ? ꯈꯪꯗꯦ, ꯃꯥꯅ ꯄꯥꯝꯕ ꯄꯥꯝꯗꯕ ꯑꯩꯅ ꯑꯄꯥꯝꯕ ꯑꯃ ꯂꯩꯔ ꯂꯣꯏꯔꯦ꯫ ꯑꯁ, ꯅꯪꯁꯤꯗꯤꯕ꯫ ꯃꯤꯉꯣꯟꯗ ꯒꯤꯐ ꯇꯧꯕꯁꯦ ꯁꯨꯃꯥꯏꯅ ꯍꯦꯛꯇ ꯇꯧꯕ꯭ꯔꯥ? ꯍꯪꯂꯛꯂꯕꯗꯨꯗ ꯊꯣꯏꯕꯤ ꯄ꯭ꯔꯞ ꯄ꯭ꯔꯞ ꯈꯨꯝꯂꯛꯏ꯫ ꯑꯩꯗꯤ ꯑꯉꯥꯡ ꯑꯣꯏꯔꯤꯀꯥꯟꯗꯒꯤ ꯃꯤꯉꯣꯟꯗ ꯒꯤꯐ ꯄꯤꯕꯁꯦ ꯃꯤꯗꯨꯗ ꯀꯩ ꯄꯥꯝꯃꯤ ꯁꯨꯈꯪ ꯈꯪꯗꯦ꯫ ꯑꯗꯨꯅꯅꯦ, ꯃꯤꯅ ꯑꯩꯁꯦ ꯅꯥꯔꯁꯤꯁꯤꯁꯅꯦ ꯍꯥꯏ꯫ ꯑꯩꯅ ꯄꯥꯝꯕꯗꯣ ꯑꯣꯏꯅ ꯈꯟ ꯈꯟꯗꯅ ꯑꯗꯨꯝ ꯄꯤꯕꯒꯤ꯫ ꯑꯌꯥꯝꯕꯅ ꯅꯣꯚꯦꯜ ꯒꯤꯐ ꯇꯧꯒꯜꯂꯤ꯫ ꯏꯃꯥꯟꯅꯕꯤꯁꯤꯡꯅ ꯁꯥꯎꯗꯣꯏꯅꯤ꯫ ꯅꯣꯚꯦꯜꯒꯨꯝꯕ ꯄꯥꯒꯟꯗꯕ ꯃꯤꯗꯗꯤ ꯀꯥꯟꯅꯗꯦꯗꯅ ꯑꯗꯨꯏꯗꯣ꯫ ꯍꯣꯏꯅꯦ, ꯂꯥꯏꯔꯤꯛ ꯄꯥꯅꯤꯡꯗꯕ ꯃꯤꯗ ꯀꯃꯥꯏꯅ ꯂꯥꯏꯔꯤꯛ ꯄꯤꯔꯤꯅꯣ? ꯑꯩꯅ ꯄꯥꯝꯕꯩ꯫ ꯁꯩꯇ, ꯅꯦꯟꯁꯤꯁꯨ ꯑꯩꯅ ꯄꯥꯝꯕ ꯑꯃ ꯈꯜꯂꯒ ꯄꯤꯗꯣꯏꯅꯦ, ꯃꯥꯅ ꯄꯥꯝꯕ ꯄꯥꯝꯗꯕ꯫ ꯑꯁꯤ ꯍꯥꯏꯔꯒ ꯊꯣꯏꯕꯤ ꯃꯇꯣꯝꯇ ꯅꯣꯛꯊꯣꯔꯛꯏ꯫ ꯃꯤꯅꯣꯛꯇꯨ ꯎꯗꯕ ꯀꯨꯏꯔꯦ꯫ ꯑꯗꯨꯝꯅ ꯊꯋꯥꯏ ꯇꯥꯅ ꯅꯣꯛꯄ ꯃꯤꯅꯣꯛꯁꯤ ꯊꯣꯏꯕꯤꯒꯤ ꯃꯥꯏꯊꯣꯡꯗ ꯈ꯭ꯋꯥꯏꯗꯒꯤ ꯅꯤꯡꯊꯤꯖꯕ ꯂꯩꯇꯦꯡꯅꯤ꯫ ꯐꯖꯕꯒꯤ ꯃꯊꯛꯇ ꯐꯖꯕ ꯑꯃꯅ ꯆꯪꯁꯤꯟꯗꯨꯅ ꯁꯩꯗꯥꯡꯂꯕꯒꯨꯝ꯫ ꯆꯤꯡꯂꯦꯝꯕ ꯅꯣꯛꯂꯤꯕ ꯃꯥꯕꯨ ꯃꯨꯟꯅ ꯌꯦꯡꯉꯤ꯫ ꯑꯁꯤꯒꯨꯝꯕ ꯁꯛꯇꯝꯁꯤ ꯎꯔꯒ ꯀꯃꯥꯏꯅ ꯃꯥꯒꯤ ꯊꯃꯣꯏꯗꯨ ꯊꯦꯝꯖꯤꯟꯕ ꯉꯝꯒꯅꯤ? ꯃꯥꯒꯤ ꯊꯃꯣꯏꯗ ꯐꯥꯎꯔꯤꯕ ꯅꯨꯡꯁꯤꯕꯗꯨ ꯃꯌꯦꯛ ꯃꯥꯡꯈ꯭ꯔꯣ ꯍꯥꯏꯕ ꯌꯥꯒꯅꯤ꯫ ꯍꯦꯟꯅ ꯏꯍꯨꯜ ꯍꯥꯞꯆꯤꯜꯂꯛꯇꯨꯅ ꯑꯅꯧꯕ ꯆꯦꯃꯥꯏꯗ ꯑꯅꯧꯕ ꯃꯁꯛ ꯑꯃꯅꯤ ꯈꯜꯂꯤ꯫ ꯃꯇꯝꯅ ꯄꯨꯔꯛꯇꯨꯅ ꯃꯥꯒꯤ ꯂꯥꯏꯕꯛꯇ ꯊꯣꯏꯕꯤꯕꯨ ꯑꯃꯨꯛ ꯃꯅꯥꯛ ꯅꯛꯅ ꯊꯝꯕꯤꯔꯝꯃꯗꯤ꯫ ꯃꯥ ꯃꯇꯝ ꯈꯔꯗꯤ ꯑꯁꯨꯝꯅ ꯈꯥꯡꯈꯤꯒꯦ꯫ ꯒꯤꯐꯇꯨ ꯈꯟꯃꯤꯟꯅꯔꯦ꯫ ꯆꯤꯡꯂꯦꯝꯕꯒꯤꯅ ꯄꯔꯐ꯭ꯌꯨꯝ, ꯑꯗꯨꯒ ꯊꯣꯏꯕꯤꯒꯤꯅ ꯁ꯭ꯂꯤꯡ ꯕꯦꯒ ꯑꯃ꯫ ꯑꯁꯨꯝꯅ ꯁꯣꯄꯤꯡ ꯇꯧꯃꯤꯟꯅꯔꯒ ꯍꯜꯂꯛꯏ꯫ ꯃꯌꯨꯝ ꯌꯧꯕꯒ ꯅꯦꯟꯁꯤ ꯃꯥꯒꯤ ꯒꯤꯐ ꯂꯩꯔꯨꯕꯅꯦ ꯍꯥꯏꯕꯗꯨ ꯚꯥꯞ ꯑꯣꯏꯗ꯭ꯔꯦ꯫ ꯊꯣꯏꯕꯤꯅ ꯃꯥꯒꯤ ꯄꯣꯠꯆꯩ ꯃꯌꯥꯝ ꯑꯃ ꯂꯩꯁꯤꯜꯂꯒ ꯂꯥꯛꯄꯗꯨꯗꯅꯤ꯫ ꯅꯦꯟꯁꯤꯗꯤ ꯁꯥꯎꯔꯤ, ꯃꯥ ꯍꯧꯔꯝꯗꯦ ꯍꯥꯏꯕꯒꯤ꯫ "ꯆꯠꯇꯣꯏ ꯑꯣꯏꯗꯤ ꯑꯩꯁꯨ ꯍꯥꯏꯔꯝꯕ ꯌꯥꯗ꯭ꯔꯥ? ꯑꯩꯁꯨ ꯂꯩꯅꯤꯡꯉꯦ ꯈꯪꯕ꯭ꯔꯥ, ꯕꯦꯠ ꯅꯨꯄꯤ?" "ꯑꯃꯨꯛ ꯆꯠꯂ ꯂꯣꯏꯔꯦ, ꯑꯗꯨꯒꯤꯕꯨ ꯅꯪꯅ ꯁꯥꯎꯔꯤꯗꯨꯕꯨ?" "ꯑꯩ ꯕꯔꯊꯗꯦꯗ ꯁꯦꯠꯅꯕ ꯗ꯭ꯔꯦꯁ ꯂꯩꯇ꯭ꯔꯤ, ꯑꯩ ꯀꯩ ꯁꯦꯠꯇꯣꯏꯅꯣ ꯍꯥꯏꯕꯅꯦ?" "ꯑꯁ, ꯑꯁ, ꯑꯁ!" ꯅꯦꯟꯁꯤ ꯑꯍꯤꯡ ꯊꯦꯡꯂꯐꯥꯎ ꯗ꯭ꯔꯦꯁꯀꯤ ꯃꯇꯥꯡꯗ ꯃꯊꯥ ꯁꯥꯗꯨꯅ ꯂꯩ꯫ ꯄꯨꯡ 12 ꯇꯥꯔꯛꯄꯗ ꯃꯍꯦꯁꯀ ꯆꯤꯡꯂꯦꯝꯕꯒ ꯂꯥꯛꯏ꯫ ꯀꯦꯛ ꯄꯨꯔꯛꯇꯨꯅ ꯁꯔꯄ꯭ꯔꯥꯏꯖ ꯇꯧꯔꯤꯕꯅꯤ꯫ ꯌꯥꯝ ꯀꯨꯏꯅ ꯂꯩꯔꯝꯕ ꯅꯠꯇꯦ, ꯉꯥꯏꯍꯥꯛꯀꯤꯅꯤ꯫ ꯅꯣꯡꯉꯥꯟꯕꯒꯗꯤ ꯌꯨꯅꯤꯚꯔꯁꯤꯇꯤ ꯑꯃꯨꯛ ꯆꯦꯜꯂꯤ꯫ ꯕꯔꯊꯗꯦ ꯄꯥꯔꯇꯤꯅ ꯏꯚꯅꯤꯡꯗ ꯊꯝꯃꯤ꯫ ꯃꯤ ꯌꯥꯝ ꯀꯧꯗꯨꯅ ꯂꯥꯡ ꯈꯣꯠꯇꯅ ꯇꯧꯕꯒꯤ ꯅꯠꯇꯦ, ꯉꯥꯏꯍꯥꯛ ꯄꯨꯜꯂꯒ ꯆꯥꯛ ꯑꯃ ꯆꯥꯃꯤꯟꯅꯕꯒꯤ ꯋꯥ ꯈꯛꯇꯅꯤ꯫ ꯑꯁꯨꯝꯅ ꯅꯨꯡꯗꯥꯡ ꯋꯥꯏꯔꯝꯗꯣ ꯅꯦꯟꯁꯤ ꯍꯣꯏꯒꯤ ꯂꯩꯐꯝꯗ ꯃꯃꯥꯟꯅꯕꯤ ꯈꯔ ꯒꯦꯗꯔꯤꯡ ꯇꯧꯏ꯫ ꯅꯨꯄꯥꯗꯗꯤ ꯃꯍꯦꯁꯀ ꯆꯤꯡꯂꯦꯝꯕꯒ ꯈꯛꯇ ꯌꯥꯎꯏ꯫ ꯊꯣꯏꯕꯤꯅ ꯃꯊꯦꯜ ꯈꯔꯗꯨ ꯊꯣꯡꯕ ꯂꯣꯏꯔꯒ ꯑꯆꯝꯕ ꯑꯃꯨꯛ ꯁꯦꯝꯃꯤ꯫ ꯆꯤꯀꯟ ꯕ꯭ꯔꯦꯁꯅ ꯆꯥꯕ ꯌꯥꯕ ꯑꯆꯝꯕ ꯈꯔ꯫ ꯃꯌꯥꯝꯒꯤ ꯑꯦꯟꯁꯥꯡꯗꯨꯁꯨ ꯃꯌꯥꯏ ꯆꯜꯂꯛꯄꯗ ꯇꯣꯉꯥꯟꯅ ꯈꯔ ꯈꯥꯏꯗꯣꯛꯂꯒ ꯊꯨꯝ ꯃꯣꯔꯣꯛ ꯈꯔ ꯍꯟꯊꯕ ꯑꯃ ꯁꯦꯝꯃꯤ꯫ ꯑꯗꯨꯗꯒꯤ ꯑꯦꯟꯁꯥꯡꯁꯤꯡꯗꯨ ꯗꯤꯁꯄꯣꯖꯤꯕꯜ ꯀꯟꯇꯦꯅꯔꯁꯤꯡꯗ ꯃꯊꯪ ꯃꯊꯪ ꯍꯥꯞꯂꯒ ꯄꯦꯛ ꯇꯧꯏ꯫ ꯃꯥꯒꯤ ꯔꯨꯝꯗ ꯑꯃꯨꯛ ꯆꯦꯟꯁꯤꯜꯂꯛꯇꯨꯅ ꯁ꯭ꯇꯤꯀꯤ ꯅꯣꯠꯁꯇ ꯄꯦꯟ ꯑꯃꯅ ꯏ꯫ "ꯃꯣꯔꯣꯛ ꯁꯥꯕ, ꯃꯣꯔꯣꯛ ꯁꯥꯗꯕ, ꯕꯦꯝꯃꯒꯤ꯫" ꯑꯗꯨꯝꯅ ꯑꯏꯕꯁꯤꯡꯗꯨ ꯄꯨꯊꯣꯔꯛꯂꯒ ꯀꯟꯇꯦꯅꯔ ꯀꯣꯚꯔ ꯃꯊꯛꯇꯨꯗ ꯑꯃꯃꯝ ꯅꯞꯁꯤꯜꯂꯤ꯫ ꯃꯌꯥꯝ ꯆꯥꯛ ꯆꯥꯗ꯭ꯔꯤꯉꯩ ꯉꯥꯏꯍꯥꯛ ꯂꯥꯡꯂꯤꯀꯥꯟꯗꯨꯗ ꯄ꯭ꯔꯞ ꯄ꯭ꯔꯞ ꯄꯦꯛ ꯇꯧꯔꯕ ꯄꯣꯠꯁꯤꯡꯗꯨ ꯄꯨꯔꯒ ꯊꯣꯛꯂꯛꯂꯦ꯫ ꯅꯦꯟꯁꯤꯗ ꯇꯨꯃꯤꯟ ꯍꯥꯏꯔꯝꯃꯤ, "ꯅꯦꯟꯁꯤ, ꯑꯩ ꯏꯟꯁꯥꯡ ꯊꯤꯜꯂꯨꯒꯦ꯫" "ꯍꯣꯏ, ꯍꯣꯏ, ꯑꯗꯣ ꯀꯨꯏꯔꯛꯀꯅꯨꯀꯣ, ꯆꯥꯛ ꯆꯥꯗꯧꯔꯕꯅꯤꯅ꯫" "ꯍꯣꯏ, ꯀꯨꯏꯔꯣꯏ, ꯁꯠꯄꯤꯔ ꯂꯥꯛꯇꯣꯏꯅꯤ꯫" ꯂꯝꯕꯤꯗ ꯆꯠꯄꯗꯣ ꯆꯦꯟꯆꯠ ꯆꯠꯂꯤ, ꯌꯥꯔꯤꯃꯈꯩ ꯊꯨꯅ ꯌꯧꯅꯕ ꯍꯥꯏꯗꯨꯅ꯫ ꯁꯥꯔꯕ ꯋꯦꯗꯔ ꯑꯗꯨꯗ ꯁꯥꯕ ꯈꯪꯗ꯭ꯔꯕꯅꯤ ꯊꯣꯏꯕꯤ꯫ ꯄꯨꯔꯅ ꯍꯣꯏꯒꯤ ꯂꯩꯐꯝ ꯌꯧꯕꯒ ꯀꯣꯜ ꯇꯧꯏ꯫ ꯄꯨꯔꯅꯅ ꯄꯥꯏꯈꯠꯂꯛꯄꯒ ꯑꯃꯨꯛꯇ ꯊꯣꯛꯂꯛꯑꯣ ꯍꯥꯏꯕꯗꯨꯗ ꯈꯔ ꯉꯛꯂꯤ꯫ ꯄꯨꯔꯅ ꯐꯣꯟ ꯄꯥꯏꯅ ꯄꯥꯏꯅ ꯕꯦꯜꯀꯣꯅꯤꯔꯣꯝꯗ ꯊꯣꯔꯛꯂꯒ ꯃꯈꯥꯗ ꯌꯦꯡꯂꯛꯏ꯫ ꯊꯣꯏꯕꯤ ꯃꯊꯟꯇ ꯂꯦꯞꯂꯒ ꯂꯩꯕꯗꯨ ꯎꯕꯗ ꯈꯨꯠ ꯑꯣꯟꯊꯣꯛꯇꯨꯅ ꯊꯨꯅ ꯀꯨꯝꯂꯛꯂꯦ꯫ ꯃꯈꯥ ꯍꯦꯛ ꯌꯧꯕꯒ ꯍꯥꯏꯔꯛꯏ, "ꯀꯩꯗꯧꯔꯦ?" ꯋꯥꯍꯩꯗꯣ ꯍꯥꯏꯅ ꯍꯥꯏꯅ ꯎꯔꯛꯏ꯫ ꯊꯣꯏꯕꯤ ꯃꯁꯝ ꯑꯗꯨ ꯍꯣꯕꯦ ꯍꯣꯕꯦ ꯇꯥꯈꯠꯇꯨꯅ ꯀ꯭ꯂꯤꯞꯅ ꯆꯞꯄꯒꯤ ꯏꯐꯥ ꯐꯥꯔꯤ꯫ ꯃꯆꯤ ꯈꯔꯁꯨ ꯅꯥꯟꯊꯗꯨꯅ ꯂꯦꯡꯕꯥꯟꯗ ꯇꯥꯔꯤ꯫ ꯑꯗꯨꯗꯒꯤ ꯐꯗꯤꯒꯣꯝꯂꯥ ꯑꯁꯪꯕ ꯃꯅꯥ ꯑꯃ ꯅꯥꯀꯣꯡ ꯃꯌꯥꯒꯤ ꯁꯝꯂꯛ ꯑꯗꯨꯗ ꯄꯟꯗꯨꯅ ꯂꯩꯔꯦ꯫ ꯄꯨꯔꯅꯅ ꯆꯪꯂꯛꯄꯗꯨꯗ ꯊꯣꯏꯕꯤ ꯄꯨꯔꯛꯂꯤꯕꯗꯨ ꯄꯤꯗꯨꯅ, "ꯅꯦꯟꯁꯤ ꯕꯔꯊꯗꯦꯒꯤꯅꯤ꯫" "ꯑꯣ, ꯍꯩꯃꯥ, ꯉꯁꯥꯏꯅ ꯍꯥꯏꯔꯗꯤ ꯒꯤꯐ ꯑꯃ ꯄ꯭ꯔꯤꯄꯦꯌꯔ ꯇꯧꯅꯤꯅ ꯑꯩꯁꯨ꯫ ꯐꯔꯦ ꯐꯔꯦ, ꯍꯦꯄꯤ ꯕꯔꯊꯗꯦ꯫ ꯑꯗꯣ ꯃꯁꯥꯗꯤ ꯀꯗꯥꯏ?" "ꯃꯤ ꯃꯌꯥꯝ ꯂꯥꯛꯄꯩ ꯂꯩꯍꯧꯔꯦ꯫" "ꯑꯣꯀꯦ, ꯕꯦꯝꯃꯒꯤꯁꯨ ꯌꯥꯎꯔꯕꯅꯦ꯫ ꯑꯩ ꯏꯃꯥꯟꯅꯕꯤꯗ ꯍꯪꯉꯒ ꯁꯦꯝꯕꯅꯤ꯫ Thank you." ꯊꯣꯏꯕꯤ ꯅꯣꯛꯃꯤ ꯅꯣꯛꯃꯤ ꯇꯧꯏ꯫ ꯄꯨꯔꯅꯁꯨ ꯉꯁꯥꯏ ꯃꯈꯩ ꯄꯛꯂꯤꯕ ꯐꯗꯤꯒꯣꯝ ꯃꯅꯥꯗꯨꯗ ꯑꯦꯇꯦꯟꯁꯟ ꯑꯗꯨ ꯂꯩꯔꯤꯕꯅꯤ꯫ ꯍꯥꯏꯁꯤꯔꯥ ꯍꯥꯏꯒꯨꯝꯁꯤꯔꯥ ꯈꯟꯅ ꯇꯨꯃꯤꯟ ꯂꯩꯕ ꯉꯝꯂꯛꯇ꯭ꯔꯗꯨꯅ ꯄ꯭ꯔꯞ ꯄ꯭ꯔꯞ ꯆꯪꯁꯤꯜꯂꯒ ꯊꯣꯏꯕꯤꯒꯤ ꯃꯀꯣꯛꯇꯒꯤ ꯐꯗꯤꯒꯣꯝ ꯃꯅꯥꯗꯨ ꯁꯠꯇꯣꯔꯛꯏ꯫ "ꯅꯥꯆꯣꯝꯂꯁꯤꯅ?" ꯊꯣꯏꯕꯤ ꯃꯗꯨ ꯎꯕꯗ ꯏꯀꯥꯏꯔꯛꯂꯦ꯫ ꯃꯥꯕꯨ ꯅꯨꯄꯥ ꯎꯅꯕ ꯂꯥꯛꯂꯤꯕꯁꯤ ꯀꯌꯥꯝ ꯐꯤꯕꯝ ꯁꯣꯛꯂꯕꯅꯣ ꯈꯜꯂꯤ꯫ ꯃꯁꯝ ꯃꯅꯥ ꯑꯃꯠꯇ ꯚꯥꯞ ꯑꯣꯏꯍꯧꯗ꯭ꯔꯦ꯫ ꯃꯊꯦꯜ ꯃꯌꯥꯝꯗꯨ ꯂꯣꯏꯁꯤꯟꯅꯕ ꯌꯥꯝ ꯊꯨꯅ ꯄꯤꯅꯕ ꯍꯣꯠꯅꯕꯗꯣ ꯃꯁꯥꯒꯤ ꯑꯦꯄꯤꯔꯦꯟꯁꯀꯤ ꯋꯥꯐꯝ ꯀꯥꯎꯈ꯭ꯔꯕꯅꯤ꯫ ꯅꯥꯆꯣꯝꯂ ꯍꯥꯏꯅ ꯐꯥꯒꯤ ꯑꯣꯏꯅ ꯍꯪꯂꯛꯂꯤꯕ ꯋꯥꯍꯪꯗꯨꯒꯤ ꯄꯥꯎꯈꯨꯝ ꯑꯣꯏꯅ ꯍꯥꯏ, "ꯅꯠꯇꯦ, ꯂꯪꯊꯣꯛꯈꯣ꯫" ꯋꯥꯍꯩꯗꯣ ꯍꯥꯏꯕ ꯂꯣꯏꯕꯒ ꯊꯣꯏꯕꯤ ꯄ꯭ꯔꯞ ꯄ꯭ꯔꯞ ꯆꯠꯂꯒꯦ, ꯃꯌꯥꯝ ꯉꯥꯏꯍꯧꯔꯦ ꯍꯥꯏꯔꯛꯏ꯫ ꯌꯥꯔꯤꯃꯈꯩ ꯊꯨꯅ ꯃꯐꯝꯗꯨꯗꯒꯤ ꯃꯥꯡꯈ꯭ꯔꯒꯦ ꯃꯇꯥꯒꯨꯝ ꯆꯠꯈ꯭ꯔꯦ꯫ ꯄꯨꯔꯅ ꯐꯗꯤꯒꯣꯝ ꯃꯅꯥꯗꯨ ꯄꯥꯏꯗꯨꯅ ꯂꯩꯍꯧꯏ꯫ ꯊꯣꯏꯕꯤꯅ ꯂꯥꯞꯅ ꯆꯠꯈ꯭ꯔꯤꯕꯗꯣ ꯉꯥꯏꯍꯥꯛ ꯌꯦꯡꯂꯝꯂꯒ ꯃꯊꯛ ꯀꯥꯔꯛꯂꯦ꯫ ꯑꯦꯟꯁꯥꯡꯁꯤꯡꯗꯣ ꯀꯤꯆꯟꯗ ꯄꯨꯁꯤꯟꯗꯨꯅ ꯊꯝꯃꯤ꯫ "ꯁꯦ, ꯑꯉꯥꯡꯈꯩꯒꯤ ꯕꯔꯊꯗꯦꯅꯦꯅ ꯄꯤꯔꯝꯕꯅꯤ꯫" ꯁꯤ ꯍꯥꯏꯔꯝꯂꯒ ꯃꯥꯒꯤ ꯔꯨꯝꯗ ꯆꯪꯂꯛꯂꯦ꯫ ꯃꯥꯅ ꯄꯥꯕ ꯂꯣꯏꯁꯤꯟꯈ꯭ꯔꯕ ꯂꯥꯏꯔꯤꯛ The Housekeeper and the Professor ꯑꯗꯨ ꯊꯤꯗꯨꯅ ꯂꯧꯊꯣꯛꯂꯒ ꯍꯥꯡꯇꯣꯛꯏ꯫ ꯑꯗꯨꯒ ꯐꯗꯤꯒꯣꯝ ꯃꯅꯥꯗꯨ ꯆꯦꯃꯥꯏ ꯃꯔꯛꯇꯨꯗ ꯌꯦꯞꯁꯤꯜꯂꯤ꯫ ꯁꯣꯝꯗ ꯀꯤꯆꯟꯗ ꯁꯪꯘꯃꯤꯇ꯭ꯔꯒ ꯁꯨꯅꯤꯜꯒ ꯀꯟꯅ ꯉꯥꯡꯅꯔꯤ꯫ ꯍꯩꯃꯥ, ꯃꯥꯒꯤ ꯌꯦꯟꯁꯥꯡꯁꯤꯗꯤ ꯃꯃꯤꯡꯒ ꯊꯥꯔꯛꯏꯅꯦ, ꯃꯈꯜ ꯃꯈꯜ꯫ ꯀꯅꯥꯅ ꯊꯤꯜꯂꯛꯑꯝꯃꯦ ꯍꯥꯏꯒꯦ, ꯖꯦꯝꯁꯤ?" "ꯈꯪꯗꯦꯅꯦ, ꯑꯉꯥꯡ ꯕꯔꯊꯗꯦꯒꯤ ꯍꯥꯏꯕ꯭ꯔꯥ ꯀꯩꯅꯣ?" "ꯑꯦ, ꯀꯅꯥꯏ ꯑꯉꯥꯡ ꯑꯣꯏꯖꯥꯠꯅꯣ?" ꯑꯁꯤ ꯍꯥꯏꯅ ꯄꯨꯔꯅꯕꯨ ꯀꯣꯏꯀꯧ ꯀꯧꯔꯛꯏ꯫ ꯄꯨꯔꯅꯁꯨ ꯊꯣꯛꯂꯛꯇꯨꯅ ꯈꯨꯝꯃꯤ, ꯃꯥꯒꯤ ꯁꯥꯇ꯭ꯔꯅꯤ꯫ ꯑꯣꯖꯥ ꯖꯤꯇꯦꯟꯒꯤ ꯃꯆꯥꯅꯨꯄꯤ ꯊꯣꯏꯕꯤꯒ ꯂꯩꯃꯤꯟꯅꯕ ꯅꯦꯟꯁꯤ ꯍꯥꯏꯗꯅ ꯑꯃ ꯂꯩ, ꯑꯁꯤꯅꯆꯤꯡꯕ꯫ ꯁꯨꯅꯤꯜꯗꯤ ꯄꯨꯔꯅꯗ ꯌꯦꯡꯂꯒ ꯅꯣꯛꯃꯤ ꯅꯣꯛꯃꯤ ꯇꯧꯏ, ꯋꯥꯗꯤ ꯉꯥꯡꯂꯛꯇꯦ꯫ ꯋꯥꯈꯜꯗ ꯈꯜꯂꯤ, "ꯄꯨꯔꯅ, ꯅꯪꯅ ꯇꯧꯔꯤꯁꯤ ꯑꯣꯟꯊꯣꯛꯄꯅꯤꯗꯀꯣ꯫" ꯑꯗꯨꯕꯨ ꯁꯣꯝꯗꯗꯤ ꯊꯣꯏꯕꯤ ꯂꯥꯛꯂꯒ ꯑꯦꯟꯁꯥꯡ ꯄꯤꯔꯝꯕꯗꯨ ꯁꯤꯁꯤꯂꯤꯌꯥꯒꯤ ꯃꯃꯥꯟꯅꯕꯤꯁꯤꯡꯗꯨꯒ ꯍꯦꯛ ꯊꯦꯡꯅꯈ꯭ꯔꯦ꯫ ꯄꯨꯔꯅꯁꯨ ꯊꯣꯏꯕꯤꯁꯨ ꯚꯥꯞ ꯑꯣꯏꯗꯦ꯫ ꯌꯥꯝ ꯀꯟꯅ ꯃꯁꯛ ꯈꯪꯅꯕ ꯂꯣꯏꯅꯔꯨꯕ ꯅꯠꯇꯕꯅꯤꯅ ꯑꯇꯣꯞꯄ ꯃꯤ ꯑꯃ ꯍꯦꯛꯇ ꯃꯥꯜꯂꯨꯕꯅꯤ꯫ ꯏꯆꯤꯡ ꯆꯤꯡꯅꯅ ꯋꯥꯔꯤ ꯁꯥꯏ꯫ ꯑꯃꯨꯛꯁꯨ ꯃꯔꯤ ꯃꯇꯥ ꯑꯣꯏꯔꯝꯂꯗꯤ ꯈꯟꯅ ꯋꯥꯈꯜ ꯍꯦꯟꯖꯤꯜꯂꯨꯔꯒ ꯍꯥꯏꯕꯒꯤ ꯚꯥꯞꯇ ꯄꯥꯎꯗꯤ ꯇꯝꯂꯛꯇ꯭ꯔꯦ ꯁꯤꯁꯤꯂꯤꯌꯥ ꯃꯁꯥꯗ꯫ ꯊꯣꯏꯕꯤ ꯍꯜꯂꯛꯄꯗꯣ ꯆꯤꯡꯂꯦꯝꯕ ꯂꯝꯕꯤꯗ ꯊꯣꯛꯂꯛꯇꯨꯅ ꯉꯥꯏꯔꯝꯃꯤ꯫ "ꯀꯥꯏ ꯆꯠꯂꯨꯏꯅꯣ?" ꯊꯣꯏꯕꯤ ꯆꯞ ꯂꯦꯞꯄꯤ꯫ "ꯑꯁꯤꯗ ꯑꯦꯟꯁꯥꯡ ꯄꯤꯔꯨꯕꯅꯤ꯫ ꯂꯥꯛꯑꯣ, ꯆꯥꯛ ꯊꯤꯍꯧꯔꯦ꯫" ꯆꯠꯂꯤꯕ ꯃꯐꯝꯗꯣ ꯀꯗꯥꯏꯗꯅꯣ ꯍꯥꯏꯕ ꯆꯤꯡꯂꯦꯝꯕ ꯈꯪꯏ꯫ ꯅꯦꯟꯁꯤꯅ ꯍꯥꯏꯔꯛꯇ꯭ꯔꯕꯁꯨ ꯂꯥꯛꯂꯤꯕ ꯂꯝꯕꯤ ꯃꯥꯏꯀꯩꯗꯣ ꯃꯥ ꯚꯥꯞ ꯇꯥꯔꯕꯅꯤ꯫ ꯊꯣꯏꯕꯤꯒꯤꯗꯃꯛ ꯈꯟꯕꯗ ꯅꯨꯡꯉꯥꯏꯔꯛꯇ꯭ꯔꯦ, ꯂꯨꯍꯣꯡꯗꯧꯔꯕ ꯅꯨꯄꯥ ꯑꯃꯗ ꯑꯁꯨꯝꯅ ꯉꯥꯎꯗꯨꯅ ꯂꯩꯕꯁꯤ꯫ ꯑꯁꯨꯛ ꯌꯥꯝ ꯎꯕꯗ ꯄꯤꯇꯤꯐꯨꯜ ꯑꯣꯏꯕ꯭ꯔꯥ? ꯃꯌꯥꯝꯅ ꯃꯥꯕꯨꯁꯨ ꯎꯕꯗ ꯑꯁꯨꯝꯅ ꯐꯥꯎꯔꯝꯒꯗ꯭ꯔꯥ? ꯃꯥꯅ ꯇꯧꯈꯤꯕ ꯃꯌꯥꯝꯗꯨ ꯅꯤꯡꯁꯤꯡꯂꯛꯏ꯫ ꯕꯔꯊꯗꯦ ꯑꯗꯣ ꯃꯌꯥꯝ ꯍꯔꯥꯎ ꯍꯔꯥꯎ ꯂꯣꯏꯁꯤꯟꯃꯤꯟꯅꯔꯦ꯫ ꯇꯨꯝꯂꯝꯗꯥꯏꯗ ꯊꯣꯏꯕꯤ ꯅꯣꯚꯦꯜ ꯑꯗꯨ ꯂꯣꯏꯁꯤꯟꯅꯕ ꯍꯣꯠꯅꯩ꯫ ꯅꯪꯂꯔꯣꯏ ꯈꯜꯂꯗꯨꯅ ꯍꯣꯕꯦ ꯍꯣꯕꯦ꯫ ꯑꯗꯨꯕꯨ ꯉꯁꯥꯏꯗꯒꯤ ꯆꯦꯟꯊꯣꯛ ꯆꯦꯟꯁꯤꯟ ꯇꯧꯕꯗ ꯃꯁꯥ ꯋꯥꯕꯗꯨꯅ ꯂꯥꯏꯔꯤꯛ ꯑꯗꯨ ꯄꯥꯏꯅ ꯄꯥꯏꯅ ꯎꯏꯊꯔꯛꯏ꯫ ꯐꯃꯨꯡ ꯃꯆꯤꯗꯨꯗ ꯑꯗꯨꯝꯅ ꯅꯣꯚꯦꯜ ꯑꯗꯨꯒꯤ ꯃꯊꯛꯇ ꯃꯀꯣꯛ ꯁꯨꯖꯤꯜꯂꯗꯨꯅ ꯇꯨꯝꯊꯈ꯭ꯔꯦ꯫ ꯃꯪꯗ ꯎꯔꯛꯏ ꯃꯣꯔꯤꯁꯥꯀꯤ ꯕꯨꯛ ꯁꯣꯞ ꯃꯃꯥꯡꯗ ꯌꯥꯝꯅ ꯂꯥꯏꯠ ꯑꯣꯏꯕ ꯐ꯭ꯂꯣꯔꯦꯜ ꯄ꯭ꯔꯤꯟꯠ ꯇꯧꯕ ꯗ꯭ꯔꯦꯁꯦꯁ ꯑꯃ ꯁꯦꯠꯂꯗꯨꯅ ꯁ꯭ꯇ꯭ꯔꯣ ꯍꯦꯠ ꯑꯃ ꯎꯞꯂꯒ ꯂꯦꯞꯂꯤ꯫ ꯃꯇꯝꯗꯨ ꯁ꯭ꯄ꯭ꯔꯤꯡꯅꯤ꯫ ꯃꯥꯏꯀꯩ ꯈꯨꯗꯤꯡ ꯆꯦꯔꯤ ꯃꯄꯥꯜꯅ ꯂꯤꯔꯤ ꯁꯤꯠꯄ ꯅꯥꯃꯤꯕꯒꯤ ꯏꯄꯣꯝꯗ ꯅꯣꯝꯍꯧ ꯅꯣꯝꯍꯧ ꯄꯥꯏꯔꯤ꯫ ꯁꯦꯡꯂꯕ ꯑꯇꯤꯌꯥ ꯑꯃꯗꯤ ꯑꯉꯧꯕ ꯂꯩꯆꯤꯜ ꯃꯔꯛꯇ ꯎꯔꯣꯛꯁꯤꯡꯅ ꯁꯪꯒꯨ ꯁꯪꯒꯨ ꯃꯥꯏꯀꯩ ꯑꯃꯗꯒꯤ ꯃꯥꯏꯀꯩ ꯑꯃꯗ ꯂꯥꯟꯗꯨꯅ ꯆꯠꯂꯤ꯫ ꯃꯇꯥꯡꯗꯨꯗ ꯄꯨꯔꯅ ꯁꯥꯏꯀꯜ ꯑꯃ ꯊꯧꯗꯨꯅ ꯂꯥꯛꯂꯦ꯫ ꯑꯗꯨꯒ ꯕꯨꯛ ꯁꯣꯞ ꯑꯗꯨꯒꯤ ꯃꯃꯥꯡꯗ ꯈꯥꯝꯃꯤ꯫ ꯄꯨꯔꯅꯁꯤ ꯂꯥꯏꯠ ꯀꯂꯔꯒꯤ ꯗ꯭ꯔꯦꯁ ꯁꯦꯠꯂꯨ ꯁꯨꯡꯌꯥ ꯌꯥꯗꯕꯅꯤ꯫ ꯑꯗꯨꯕꯨ ꯉꯁꯤꯗꯤ ꯁ꯭ꯄ꯭ꯔꯤꯡ ꯁꯤꯖꯟ ꯑꯗꯨꯒ ꯆꯥꯟꯅꯅ ꯑꯋꯥꯎꯕ ꯑꯇꯤꯌꯥ ꯃꯆꯨꯒꯤ ꯈꯨꯗꯥꯡ ꯀꯛꯄꯤ ꯁꯔꯠ ꯑꯃ ꯂꯤꯠꯂꯤ꯫ ꯗꯤꯞ ꯕ꯭ꯂꯨꯒꯤ ꯖꯤꯟꯁ ꯍꯥꯞꯄꯦꯟ ꯑꯃ ꯁꯦꯠꯂꯤ꯫ ꯌꯥꯝꯅ ꯌꯨꯊꯐꯨꯜ ꯑꯣꯏꯔꯕ ꯂꯨꯛ ꯑꯃꯗ꯫ ꯊꯣꯏꯕꯤꯗꯤ ꯀꯌꯥꯗ ꯍꯔꯥꯎꯈ꯭ꯔꯦ ꯑꯗꯨꯝꯅ ꯂꯥꯛꯄꯗꯣ꯫ ꯃꯃꯥꯡꯉꯩ ꯃꯥꯅ ꯕ꯭ꯔꯥꯎꯟꯒ ꯒ꯭ꯔꯦꯒ ꯈꯛꯇꯗ ꯑꯗꯨꯝ ꯁꯦꯠꯂꯤ ꯍꯥꯏꯅ ꯁꯥꯎꯈꯤꯕꯗꯣ꯫ ꯕꯨꯛ ꯁꯣꯞ ꯑꯗꯨꯗ ꯆꯪꯃꯤꯟꯅꯗꯨꯅ ꯑꯄꯥꯝꯕ ꯂꯥꯏꯔꯤꯛ ꯑꯃꯃꯝ ꯈꯜꯂꯤ꯫ ꯑꯗꯨꯗꯒꯤ ꯁꯥꯏꯀꯜ ꯑꯗꯨ ꯇꯣꯡꯗꯨꯅ ꯃꯦꯒꯥꯃꯤ ꯕ꯭ꯔꯤꯖꯀꯤ ꯏꯁꯤꯡ ꯅꯥꯀꯜꯗ ꯂꯩꯕ ꯂꯝꯕꯤꯗꯨꯗ ꯊꯧꯏ꯫ ꯊꯣꯏꯕꯤ ꯇꯨꯡꯗ ꯇꯣꯡꯅ ꯇꯣꯡꯅ ꯄꯨꯔꯅꯒꯤ ꯃꯈ꯭ꯋꯥꯡꯗ ꯆꯦꯠꯅ ꯀꯣꯜꯂꯤ, ꯑꯗꯨꯒ ꯃꯀꯣꯛ ꯑꯗꯨ ꯃꯅꯝꯒꯟꯗ ꯉꯥꯊꯩ꯫ ꯃꯕꯥꯅꯤ ꯋꯥꯗꯤ ꯑꯃꯠꯇ ꯉꯥꯡꯅꯗꯦ꯫ ꯋꯥ ꯉꯥꯡꯅꯗ꯭ꯔꯕꯁꯨ ꯋꯥꯈꯜꯗ ꯐꯥꯎꯔꯤꯕꯁꯤꯡꯗꯨꯅ ꯃꯕꯥꯅꯤꯒꯤ ꯋꯥꯔꯤ ꯑꯣꯏ꯫ ꯑꯃꯨꯛ ꯑꯃꯨꯛ ꯌꯦꯡꯅꯗꯨꯅ ꯅꯣꯛꯄ ꯃꯤꯅꯣꯛꯇꯨꯅ ꯇꯣꯉꯥꯟꯕ ꯋꯥꯔꯤ ꯑꯃꯃꯨꯛ ꯑꯣꯏ꯫ ꯄꯨꯔꯅꯒꯤ ꯌꯦꯡꯂꯤꯕ ꯃꯤꯠꯌꯦꯡ ꯑꯃꯗꯤ ꯃꯥꯒꯤ ꯃꯁꯛ ꯃꯇꯧꯗꯨꯅ ꯍꯥꯏꯕꯒꯨꯝ ꯇꯧꯔꯤ, "ꯉꯁꯤꯗꯤ ꯌꯥꯝ ꯐꯖꯩ꯫" ꯊꯣꯏꯕꯤꯁꯨ ꯋꯥꯈꯜꯗ, "ꯅꯪꯅ ꯇꯨꯃꯤꯟ ꯆꯠꯈꯤꯕꯗꯣ ꯑꯩ ꯌꯥꯝ ꯅꯨꯡꯉꯥꯏꯇꯦ꯫ ꯑꯩꯕꯨ ꯎꯅꯔꯝꯕ ꯌꯥꯗ꯭ꯔꯥ?" ꯑꯅꯤꯗꯨ ꯏꯁꯤꯡ ꯅꯥꯀꯜꯗꯨꯗ ꯂꯩꯕ ꯅꯥꯄꯤ ꯃꯔꯛꯇꯨꯗ ꯐꯝꯃꯤ꯫ ꯏꯁꯤꯡ ꯏꯆꯦꯜ ꯑꯗꯨ ꯏꯔꯪ ꯂꯪꯈꯠꯂꯗꯨꯅ ꯅꯨꯡꯁꯥ ꯃꯉꯥꯜꯗ ꯃꯤꯠ ꯌꯥꯝꯅ ꯊꯛꯀꯠꯂꯤ꯫ ꯑꯗꯨꯗꯒꯤ ꯑꯃꯨꯛ ꯄꯨꯔꯅꯅ ꯅꯨꯡ ꯈꯨꯜꯂꯒ ꯏꯁꯤꯡ ꯏꯃꯥꯏꯗ ꯂꯪꯉꯤ꯫ ꯂꯨꯞꯍꯟꯗꯕꯤꯗ ꯇꯥꯎꯍꯟꯗꯨꯅ ꯕꯥꯎꯟꯁ ꯇꯧꯍꯜꯂꯤ꯫ ꯃꯁꯤꯡ ꯀꯌꯥꯔꯛ ꯁꯨꯈ꯭ꯔꯦ ꯊꯣꯏꯕꯤ ꯃꯈꯨꯠ ꯊꯦꯛꯇꯨꯅ ꯊꯤ꯫ ꯄꯨꯔꯅꯕꯨ ꯇꯨꯡꯗꯒꯤ ꯑꯁꯨꯝ ꯌꯦꯡꯉꯤ꯫ ꯈꯜꯂꯤ, ꯆꯪꯁꯤꯟꯗꯨꯅ ꯇꯨꯡꯗꯒꯤ ꯀꯣꯜꯂꯕꯗꯤ ꯁꯥꯎꯔꯛꯀꯗ꯭ꯔꯥ? ꯃꯁꯥꯗ ꯍꯥꯟꯅ ꯍꯪꯁꯤꯔꯥ? ꯃꯈꯨꯠ ꯑꯗꯨꯁꯨ ꯌꯦꯡꯉꯤ꯫ ꯈꯨꯠ ꯁꯝꯗꯨꯅ ꯂꯩꯔꯤꯕ ꯊꯣꯡ ꯃꯊꯛꯁꯤꯗ ꯆꯠꯁꯤ ꯍꯥꯏꯔꯕꯗꯤ꯫ ꯑꯗꯨꯕꯨ ꯋꯥꯈꯜ ꯃꯌꯥꯝꯁꯤ ꯈꯜꯂꯤꯉꯩ ꯃꯥꯅ ꯈꯜꯂꯤꯕꯗꯨ ꯍꯦꯛ ꯈꯪꯂꯕꯗꯧꯅ ꯄꯨꯔꯅ ꯑꯣꯟꯊꯣꯔꯛꯇꯨꯅ ꯊꯣꯏꯕꯤꯒꯤ ꯃꯅꯥꯛꯇ ꯆꯪꯂꯛꯏ꯫ ꯃꯤꯀꯨꯞꯇꯨꯗꯗꯤ ꯁꯛꯇꯝꯗꯨ ꯑꯃ ꯑꯣꯟꯈ꯭ꯔꯦ, ꯃꯐꯝꯁꯨ ꯍꯣꯡꯂꯦ꯫ ꯏꯁꯤꯡ ꯃꯅꯥꯛ ꯅꯠꯇ꯭ꯔꯦ, ꯉꯁꯥꯏ ꯊꯦꯡꯅꯈꯤꯕ ꯃꯣꯔꯤꯁꯥꯀꯤ ꯕꯨꯛ ꯁ꯭ꯇꯣꯔ ꯃꯃꯥꯡꯗꯅꯤ꯫ ꯕꯨꯛ ꯁ꯭ꯇꯣꯔ ꯑꯗꯨꯔꯅꯦ? ꯃꯨꯟꯅ ꯌꯦꯡꯂꯕꯗꯤ ꯑꯣꯏꯔꯝꯗ꯭ꯔꯦ꯫ ꯃꯐꯝꯗꯨ ꯁ꯭ꯇ꯭ꯔꯤꯠ ꯂꯦꯝ ꯑꯃꯈꯛ ꯊꯥꯜꯂꯤ, ꯕꯜꯕ ꯑꯗꯨ ꯐ꯭ꯂꯤꯀꯔ ꯇꯧꯔꯗꯨꯅ꯫ ꯑꯗꯨꯒꯨꯝꯕ ꯅꯨꯡꯗꯥꯡꯋꯥꯏꯔꯝ ꯑꯃꯗ ꯄꯨꯔꯅ ꯎꯞꯂꯤꯕ ꯀꯦꯞ ꯑꯗꯨ ꯂꯧꯊꯣꯛꯂꯒ ꯊꯣꯏꯕꯤꯒꯤ ꯃꯃꯥꯏꯗꯨ ꯌꯧꯅꯕ ꯅꯣꯟꯊꯔꯛꯏ꯫ ꯃꯥꯕꯨ ꯃꯃꯤꯠ ꯎꯏꯁꯤꯟꯁꯤꯔꯥ, ꯅꯠꯇ꯭ꯔꯒ ꯀꯌꯥꯃꯨꯛ ꯌꯥꯝꯅ ꯅꯛꯁꯤꯜꯂꯛꯄꯒꯦ ꯌꯦꯡꯈꯤꯁꯤꯔꯥ, ꯌꯦꯡꯈꯤꯁꯤꯔꯥ, ꯌꯦꯡꯈꯤꯁꯤꯔꯥ? ꯋꯤꯛ ꯑꯃꯗꯣ ꯀꯔꯝꯅ ꯍꯧꯈꯤꯕꯅꯣ ꯈꯪꯍꯧꯗ꯭ꯔꯦ꯫ ꯊꯣꯏꯕꯤꯒꯤ ꯐꯣꯟꯗ ꯅꯣꯇꯤꯐꯤꯀꯦꯁꯟ ꯂꯥꯛꯏ, ꯕꯨꯙ ꯄꯨꯔꯅꯤꯃꯥ ꯗꯦ꯫ ꯌꯨꯅꯤꯚꯔꯁꯤꯇꯤ ꯍꯜꯂꯛꯄꯒꯤ ꯂꯝꯕꯤꯗ ꯃꯦꯇ꯭ꯔꯣ ꯇꯣꯡꯅ ꯇꯣꯡꯅ ꯅꯣꯚꯦꯜ ꯂꯣꯏꯁꯤꯟꯗꯕꯗꯨ ꯍꯥꯡꯗꯣꯛꯇꯨꯅ ꯄꯥꯅꯕ ꯍꯣꯠꯅꯩ꯫ ꯑꯗꯨꯕꯨ ꯃꯀꯣꯛ ꯉꯥꯎꯔꯛꯇꯨꯅ ꯇꯣꯛꯂꯦ꯫ ꯃꯌꯨꯝ ꯌꯧꯕꯒ ꯂꯣꯏꯁꯤꯟꯒꯦ ꯍꯥꯏꯁꯨ ꯇꯪꯈꯥꯏ ꯍꯦꯟꯅ ꯋꯥꯠꯂꯕꯅꯤꯅ ꯉꯝꯗꯧꯕ ꯃꯥꯟꯗ꯭ꯔꯕꯅꯤ꯫ ꯂꯥꯏꯔꯤꯛ ꯑꯗꯨ ꯃꯈꯨꯠꯅ ꯄꯥꯏꯅ ꯄꯥꯏꯅ ꯃꯪꯗꯨꯅ ꯐꯝꯃꯤ ꯂꯤꯚꯤꯡ ꯔꯨꯝꯗꯨꯗ꯫ ꯅꯦꯟꯁꯤꯅ ꯑꯥꯏꯁ ꯀꯣꯐꯤ ꯁꯦꯝꯂꯒ ꯊꯣꯏꯕꯤꯒꯤ ꯁꯔꯨꯛ ꯄꯨꯔꯛꯇꯨꯅ ꯍꯥꯏ, "ꯀꯩꯗꯧꯔꯒꯦ?" "ꯅꯦꯟꯁꯤ, ꯑꯩ ꯀꯃꯥꯏꯅ ꯇꯧꯅꯤ?" "ꯀꯩꯗꯧꯔꯒꯦꯕ?" "ꯑꯩ ꯂꯥꯏꯔꯤꯛꯁꯦ ꯄꯥꯕ ꯂꯣꯏ ꯉꯝꯗ꯭ꯔꯦꯕ꯫" ꯑꯁꯤ ꯍꯥꯏꯅ ꯂꯥꯏꯔꯤꯛꯇꯨ ꯊꯥꯡꯒꯠꯇꯨꯅ ꯎꯠꯂꯛꯏ꯫ ꯅꯦꯟꯁꯤꯁꯨ ꯌꯦꯡꯉꯤ꯫ "ꯀꯩ ꯂꯥꯏꯔꯤꯛꯅꯣ? ꯑꯦ, ꯁꯤꯗꯤ ꯀꯩꯒꯤ? ꯄ꯭ꯔꯣꯐꯦꯁꯔ ꯁꯨꯃꯤꯠꯅ ꯄꯥꯎꯅ ꯍꯥꯏꯔꯛꯏꯔꯣ?" "ꯅꯠꯇꯦ, ꯅꯠꯇꯦꯕ, ꯑꯝꯇ ꯅꯠꯇꯦꯕ꯫" ꯑꯁꯤ ꯍꯥꯏꯔꯒ ꯃꯀꯣꯛ ꯍꯣꯠꯂꯗꯨꯅ ꯂꯥꯏꯔꯤꯛꯅꯦ ꯀꯣꯐꯤꯗꯨꯅꯦ ꯄꯨꯂꯞ ꯄꯥꯏꯗꯨꯅ ꯔꯨꯝꯗ ꯆꯪꯈ꯭ꯔꯦ꯫ ꯄꯨꯡ 7 ꯍꯦꯜꯂꯛꯂꯕꯅꯤ꯫ ꯄꯦꯖꯦꯁ ꯀꯌꯥꯝ ꯂꯣꯏꯁꯤꯟꯕ ꯉꯝꯒꯦ ꯌꯦꯡꯂꯒꯦ ꯈꯟꯅ ꯐꯝꯗꯨꯅ ꯄꯥꯕ ꯍꯧꯏ꯫ ꯎꯆꯤꯟ ꯅꯥꯆꯤꯟꯅ ꯄꯦꯖꯦꯁ 90 ꯐꯥꯎꯗꯤ ꯂꯣꯏꯁꯤꯜꯂꯛꯂꯦ꯫ ꯑꯗꯨꯗꯒꯤ 100 ꯌꯧꯁꯤꯟꯅꯕ ꯄ꯭ꯔꯞ ꯄ꯭ꯔꯞ ꯍꯥꯡꯉꯤ꯫ ꯇꯥꯟꯖꯥꯗꯨꯗ ꯆꯥꯛꯀꯤ ꯑꯃꯨꯛ ꯀꯧꯔꯛꯂꯦ꯫ ꯊꯣꯏꯕꯤ ꯀꯌꯥꯝ ꯊꯦꯡꯈ꯭ꯔꯦ ꯈꯟꯅ ꯐꯝꯂꯝꯕꯗꯒꯤ ꯈꯪꯍꯧ ꯍꯧꯒꯠꯇꯨꯅ ꯌꯦꯡꯉꯤ꯫ ꯄꯨꯡ 9:30 ꯇꯥꯔꯝꯂꯦ꯫ ꯇꯟꯗꯦ ꯃꯥꯟꯗꯦ ꯊꯣꯛꯂꯛꯇꯨꯅ ꯆꯥꯛ ꯆꯥꯏ꯫ ꯄꯨꯔꯅꯗ ꯃꯥꯅ ꯃꯨꯛꯇꯨꯅ ꯅꯣꯚꯦꯜ ꯑꯃ ꯋꯥꯟ ꯗꯦꯗ ꯄꯥꯕ ꯉꯝꯃꯦ ꯍꯥꯏꯗꯣꯛꯂꯨꯔꯒ ꯑꯄꯤꯛꯄ, ꯄꯦꯖ ꯌꯥꯝꯗꯕ ꯑꯁꯤ ꯐꯥꯎ ꯑꯁꯨꯛ ꯀꯨꯏꯕꯁꯤ ꯂꯣꯏꯗꯦ ꯍꯥꯏꯔꯕꯗꯤ ꯀꯔꯤ ꯍꯥꯏꯔꯛꯀꯅꯤ ꯈꯟꯕꯗ ꯃꯊꯥ ꯁꯥꯒꯠꯂꯛꯏ꯫ ꯀꯣꯜ ꯂꯤꯛ ꯂꯣꯏꯁꯤꯟ ꯂꯣꯏꯁꯤꯟꯅ ꯑꯃꯨꯛ ꯈꯜꯂꯤ, ꯇꯁꯦꯡꯅ ꯄꯨꯔꯅꯁꯤꯕꯨ ꯄꯥꯔꯛꯇ ꯊꯣꯛꯂꯛꯀꯗꯧꯔꯤꯕ꯭ꯔꯥ? ꯃꯥꯅ ꯉꯁꯥꯏꯗꯒꯤ ꯃꯊꯥ ꯁꯥꯔꯨꯔꯤꯁꯤ ꯊꯣꯛꯂꯛꯀꯅꯤ ꯊꯣꯛꯂꯛꯑꯣꯏꯁꯨ ꯈꯪꯕ ꯅꯠꯇ꯭ꯔꯤ꯫ ꯂꯥꯏꯔꯤꯛ ꯂꯩꯕ ꯅꯨꯃꯤꯠ ꯑꯗꯨꯗꯒꯤ ꯂꯥꯏꯔꯤꯛꯀꯤ ꯃꯇꯥꯡꯗ ꯋꯥ ꯑꯃꯠꯇꯁꯨ ꯍꯥꯏꯅꯗꯦ꯫ ꯉꯁꯤꯒꯤ ꯅꯨꯃꯤꯠꯁꯤ ꯉꯥꯏꯔꯤ ꯍꯥꯏꯕꯁꯨ ꯄꯨꯔꯅꯅ ꯅꯣꯡꯃꯇ ꯄꯜꯂꯛꯇꯦ꯫ ꯊꯕꯛ ꯂꯣꯏꯁꯤꯜꯂꯒ ꯃꯥꯒꯤ ꯔꯨꯝꯗ ꯆꯪꯂꯛꯄꯗ ꯇꯦꯛꯁ ꯃꯦꯁꯦꯖ ꯑꯃ ꯂꯩꯔꯝꯃꯤ꯫ "Bring the book. I'll be there at 10, near the swing." ꯊꯣꯏꯕꯤ ꯈꯪꯄ꯭ꯔꯦꯛ ꯈꯪꯅ ꯃꯊꯟꯇ ꯆꯣꯡꯈꯠꯂꯤ꯫ ꯃꯥꯅ ꯉꯁꯥꯏꯗꯒꯤ ꯇꯟꯗꯦ ꯃꯥꯟꯗꯦ ꯇꯧꯕꯗ ꯄꯨꯡ 10ꯒ ꯃꯤꯅꯤꯠ 15 ꯆꯠꯂꯝꯂꯦ꯫ ꯄ꯭ꯔꯞ ꯄ꯭ꯔꯞ ꯗ꯭ꯔꯦꯁ ꯑꯃ ꯍꯣꯡꯇꯣꯛꯏ꯫ ꯏꯆꯝ ꯆꯝꯕ, ꯀꯝꯐꯣꯔꯇꯦꯕꯜ ꯑꯣꯏꯕ, ꯀꯣꯇꯟꯒꯤ ꯅꯨꯡꯉꯥꯏꯗꯧꯕ ꯑꯃ꯫ ꯑꯗꯨꯗꯒꯤ ꯃꯤꯡꯁꯦꯜ ꯃꯃꯥꯡꯗ ꯆꯦꯟꯁꯤꯜꯂꯛꯇꯨꯅ ꯃꯁꯝ ꯑꯗꯨ ꯀꯥꯕꯛ ꯀꯥꯕꯛ ꯁꯦꯝꯃꯤ꯫ ꯐꯃꯨꯡ ꯃꯊꯛꯇ ꯇꯥꯔꯒ ꯂꯩꯔꯤꯕ ꯂꯥꯏꯔꯤꯛꯇꯨ ꯃꯈꯨꯠ ꯅꯥꯝꯃꯅ ꯄꯥꯏꯔꯒ ꯆꯦꯟꯊꯣꯔꯛꯂꯦ꯫ ꯅꯦꯟꯁꯤꯗ ꯄꯥꯔꯛ ꯊꯣꯛꯂꯨꯒꯦ ꯍꯥꯏꯅ ꯂꯥꯎꯗꯨꯅ ꯇꯥꯛꯂꯝꯃꯤ꯫